ꯑꯁꯂꯥꯃꯨ ꯑꯂꯥꯏꯀꯨꯝ꯫ ꯂꯥꯟꯒꯤ ꯄꯥꯎ ꯈꯔꯇꯪ ꯑꯗꯨꯝ ꯑꯞꯗꯦꯠ ꯇꯧꯖꯔꯝꯒꯦ꯫ ꯑꯗꯨ ꯉꯁꯤꯁꯤ ꯊꯕꯛꯅ ꯈꯖꯤꯛꯇꯪ ꯆꯤꯟꯕ ꯑꯣꯏꯔꯕꯅꯤꯅ ꯑꯗꯨꯝ ꯒꯥꯔꯤ ꯃꯅꯨꯡꯁꯤꯗ ꯑꯩ ꯑꯗꯨꯝ ꯑꯞꯗꯦꯠ ꯇꯧꯖꯔꯝꯃꯦ, ꯃꯌꯥꯝ ꯋꯥꯔꯧꯕꯤꯕ ꯌꯥꯗꯦ꯫ ꯍꯃꯥꯁꯀꯤ ꯀꯃꯥꯟꯗꯣ ꯑꯃ ꯏꯖꯔꯥꯌꯦꯜꯒꯤ ꯇꯔꯞꯇꯒꯤ ꯗ꯭ꯔꯣꯟ ꯑꯦꯇꯦꯛꯇ ꯍꯥꯠꯄꯒꯤ ꯄꯥꯎ ꯑꯃ, ꯁꯍꯤꯗ ꯇꯧꯕꯒꯤ ꯄꯥꯎ ꯑꯃ ꯂꯥꯛꯏ꯫ ꯈꯂꯤꯜ ꯑꯥꯕꯦꯗ ꯍꯥꯏ ꯃꯃꯤꯡꯁꯦ, ꯃꯨꯍꯝꯃꯗ ꯈꯂꯤꯜ ꯑꯥꯕꯦꯗ ꯍꯥꯏꯅ꯫ ꯃꯁꯤꯃ ꯍꯃꯥꯁꯀꯤ ꯀꯃꯥꯟꯗꯣꯅꯤ ꯍꯥꯏ꯫ ꯃꯁꯤꯃ ꯗ꯭ꯔꯣꯟ ꯑꯦꯇꯦꯛꯇ ꯏꯖꯔꯥꯌꯦꯜꯅ ꯁꯍꯤꯗ ꯇꯧꯕꯒꯤ ꯄꯥꯎꯅꯤ꯫ ꯑꯗꯨꯒ ꯂꯣꯏꯅꯅ ꯍꯧꯖꯤꯛ USꯀꯤ ꯇꯔꯞꯇꯒꯤ ꯍꯧꯖꯤꯛ ꯄꯣꯠ ꯆꯩ ꯌꯦꯟꯅꯅꯤꯡꯉꯥꯏ ꯇꯧꯔꯤꯕ ꯃꯐꯝ ꯍꯥꯏꯗ ꯅꯣꯡꯃꯩ ꯀꯥꯞꯇꯅ ꯃꯤꯑꯣꯏ 31 ꯁꯨꯔꯦ ꯍꯧꯖꯤꯛ ꯌꯧꯕꯗ ꯁꯍꯤꯗ ꯇꯧꯔꯤꯁꯦ ꯏꯖꯔꯥꯌꯦꯜꯒꯤ ꯇꯔꯞꯇꯒꯤ꯫ ꯑꯗꯨꯒ ꯂꯣꯏꯅꯅ ꯑꯜ ꯀꯨꯗꯁ ꯕ꯭ꯔꯤꯒꯦꯗꯅ ꯃꯔꯀꯥꯕꯥ ꯇꯦꯡ ꯑꯃꯁꯨꯡ ꯏꯖꯔꯥꯌꯦꯜꯒꯤ IDFꯀꯤ ꯒ꯭ꯔꯥꯎꯟ ꯑꯣꯄꯔꯦꯁꯟ ꯇꯧꯕ ꯂꯥꯛꯄꯗ ꯈꯥꯟ ꯌꯨꯅꯨꯁ ꯑꯗꯨꯗꯩꯗꯤ ꯁꯦꯟꯇ꯭ꯔꯦꯜ ꯒꯖꯥ ꯃꯐꯝ ꯑꯅꯤꯁꯤꯗ ꯌꯥꯝꯅ ꯆꯥꯎꯅ ꯁ꯭ꯇ꯭ꯔꯥꯏꯛ ꯑꯦꯝꯕꯨꯁ ꯇꯧꯔꯒ ꯌꯥꯝꯅ ꯁꯥꯊꯤꯅ ꯃꯈꯣꯏꯒꯤ ꯃꯤꯑꯣꯏ ꯃꯈꯩꯁꯤ ꯖꯈꯃꯤ ꯑꯃꯁꯨꯡ ꯁꯣꯛꯍꯟꯈꯤꯕ ꯑꯃꯁꯨꯡ ꯍꯥꯠꯈꯤꯕ ꯃꯌꯥꯝ ꯑꯃ ꯌꯥꯎꯔꯦ꯫ ꯑꯗꯨꯗꯒꯤ ꯁꯣꯝꯗꯅꯕꯨ ꯍꯧꯖꯤꯛ ꯍꯧꯖꯤꯛꯇ ꯍꯃꯥꯁꯀꯤ ꯇꯔꯞꯇꯒꯤ ꯄꯥꯎꯗꯨꯝꯁꯨ ꯌꯧꯈ꯭ꯔꯦ ꯏꯖꯔꯥꯌꯦꯜ ꯑꯃꯁꯨꯡ ꯑꯃꯦꯔꯤꯀꯥꯒꯤ ꯃꯥꯏꯀꯩꯗ꯫ ꯁꯤꯁꯐꯥꯌꯔꯁꯤ ꯍꯃꯥꯁꯅ ꯄꯥꯝꯃꯤꯁꯤ ꯄꯥꯔꯃꯤꯅꯦꯟ ꯁꯤꯁꯐꯥꯌꯔꯅꯤ꯫ ꯑꯗꯨꯅꯤ ꯃꯈꯣꯏꯅ ꯍꯧꯖꯤꯛ ꯏꯔꯤꯁꯦ꯫ ꯑꯗꯨꯒ ꯃꯤꯑꯣꯏ ꯊꯥꯗꯣꯛꯄꯗꯨꯅꯕꯨ ꯃꯤꯑꯣꯏ 10 ꯑꯃ ꯑꯍꯤꯡꯕ, ꯑꯗꯨꯗꯩꯗꯤ ꯃꯤꯑꯣꯏ 18 ꯑꯃꯅꯕꯨ ꯑꯁꯤꯕ ꯍꯛꯆꯥꯡ, ꯑꯁꯤ ꯑꯃꯛꯀꯤꯗ ꯊꯥꯗꯣꯛꯄ ꯄꯥꯔꯃꯤꯅꯦꯟ꯫ ꯑꯩꯈꯣꯏꯒꯤ ꯀꯩꯅꯣꯝꯒꯤ ꯁꯤꯁꯐꯥꯌꯔꯗꯨ ꯅꯠꯇꯦ, ꯍꯧꯖꯤꯛ ꯁꯤꯁꯐꯥꯌꯔ ꯇꯧꯔꯒ ꯍꯌꯦꯡ ꯀꯥꯏꯕ ꯁꯤꯁꯐꯥꯌꯔꯗꯨ ꯅꯠꯇꯦ꯫ ꯍꯃꯥꯁꯅ ꯄꯥꯝꯃꯤꯁꯦ ꯄꯥꯔꯃꯤꯅꯦꯟ ꯂꯥꯟꯁꯤ ꯂꯦꯞꯄ꯫ ꯑꯗꯨꯒ ꯂꯣꯏꯅꯅ 2 ꯂꯥꯈ ꯇꯟ, ꯂꯥꯈ 2ꯒꯤ ꯃꯊꯛꯇ ꯇꯟ ꯑꯇꯥ, ꯖꯣꯔꯗꯥꯟꯒꯤ ꯒꯣꯗꯥꯝ, ꯑꯗꯨꯗꯩꯗꯤ ꯃꯁꯔꯒꯤ ꯒꯣꯗꯥꯝ ꯑꯁꯤꯗ ꯃꯌꯥꯝꯅ ꯃꯇꯦꯡ ꯇꯧꯔꯛꯄ ꯑꯇꯥ, ꯆꯦꯡ, ꯆꯥꯛ, ꯊꯥꯎ, ꯊꯨꯝ ꯂꯣꯏꯅ ꯃꯥꯡꯗꯅ ꯂꯣꯏꯔꯦ꯫ ꯁꯤ UNRWAꯒꯤ ꯇꯔꯞꯇꯒꯤ ꯃꯁꯤꯒꯤ ꯔꯤꯄꯣꯔꯠꯁꯤ ꯄꯤꯔꯛꯏꯕꯅꯤ꯫ ꯊꯪꯅꯕ ꯀꯟꯇ꯭ꯔꯤ ꯃꯈꯩꯁꯤꯗ ꯍꯧꯖꯤꯛ ꯒꯖꯥꯁꯤꯗ ꯕ꯭ꯂꯣꯛꯁꯤ ꯇꯧꯗꯨꯅ ꯊꯝꯃꯕꯅꯤꯅ ꯉꯁꯤ ꯊꯥ 3ꯗꯒꯤ ꯊꯪꯅꯕ ꯀꯟꯇ꯭ꯔꯤ ꯃꯈꯩꯁꯤꯗ ꯑꯁꯤꯒꯤ ꯄꯣꯠ ꯃꯈꯩꯁꯤ ꯂꯣꯏꯅ ꯄꯨꯝꯗꯅ ꯇꯤꯜ ꯀꯥꯡꯅ ꯆꯥꯗꯅ ꯂꯣꯏꯅ ꯃꯥꯡꯕꯒꯤ ꯋꯥꯅꯤ꯫ 2 ꯂꯥꯈ ꯇꯟ ꯍꯥꯏꯈ꯭ꯔꯁꯦ ꯌꯥꯝꯈ꯭ꯔꯕ ꯑꯇꯥꯅꯤ, ꯆꯥꯅꯤꯡꯉꯥꯏꯅꯤ꯫ ꯑꯁꯤꯒꯨꯝꯕ ꯐꯤꯕꯝ ꯀꯌꯥ ꯑꯃ ꯃꯀꯨꯞ ꯃꯀꯨꯞ ꯄꯥꯎꯁꯦ ꯃꯌꯥꯝ ꯑꯃ ꯊꯣꯛꯂꯛꯏ꯫ ꯃꯗꯨꯗꯩꯗꯤ ꯏꯔꯥꯟꯒꯤ ꯇꯔꯞꯇꯒꯤꯁꯨ ꯃꯈꯣꯏꯒꯤ ꯏꯌꯥꯔ ꯁ꯭ꯄꯦꯁ ꯕꯟ ꯇꯧꯕꯒꯤ ꯍꯌꯦꯡ ꯇꯥꯔꯤꯛ 2-3 ꯐꯥꯎꯕ ꯏꯔꯥꯟꯒꯤ ꯇꯔꯞꯇꯒꯤ ꯃꯈꯣꯏꯒꯤ ꯏꯌꯥꯔ ꯁ꯭ꯄꯦꯁ ꯕꯟ ꯇꯧꯕꯒꯤ ꯄꯥꯎꯅꯤ꯫ ꯀꯔꯤꯒꯤ ꯍꯥꯏꯕꯗꯤ ꯏꯔꯥꯟ ꯀꯔꯤꯒꯨꯝꯕ ꯔꯣꯀꯦꯠ, ꯀꯔꯤꯒꯨꯝꯕ ꯃꯤꯁꯥꯏꯜ ꯑꯗꯨꯒꯨꯝꯕ ꯑꯃ ꯃꯈꯣꯏ ꯄꯔꯤꯛꯁꯥ ꯇꯧꯗꯧꯔ ꯃꯥꯜꯂꯦ ꯏꯔꯥꯟꯒꯤ ꯇꯔꯞꯇꯒꯤ꯫ ꯑꯗꯨꯅ ꯃꯔꯝ ꯑꯣꯏꯔꯒ ꯍꯧꯖꯤꯛ ꯏꯔꯥꯟꯒꯤ ꯏꯌꯥꯔ ꯁ꯭ꯄꯦꯁꯁꯤ ꯕꯟꯅꯤ꯫ ꯃꯗꯨꯒ ꯏꯔꯥꯟꯒꯁꯨ ꯑꯃꯦꯔꯤꯀꯥꯒ ꯍꯧꯖꯤꯛ ꯌꯥꯝ ꯊꯤꯅ, ꯀꯔꯤꯒꯤ ꯍꯥꯏꯗꯤ ꯏꯔꯥꯟꯒꯤ ꯃꯅꯨꯡꯗ ꯔꯤꯄꯣꯔꯠ ꯑꯃ ꯊꯣꯛꯂꯛꯄꯗꯒꯤ ꯍꯧꯖꯤꯛ ꯌꯥꯝ ꯁꯥꯊꯤꯅ ꯃꯤꯗꯜ ꯏꯁꯁꯤ ꯑꯔꯣ ꯍꯦꯟꯅ ꯁꯥꯕꯁꯦ ꯑꯔꯣ ꯍꯦꯟꯅ ꯍꯦꯜꯂꯦ꯫ ꯀꯔꯤ ꯃꯑꯣꯡꯗ ꯍꯥꯏꯕꯨ ꯏꯔꯥꯟꯒꯤ ꯃꯊꯛꯇ ꯔꯤꯄꯣꯔꯠ ꯊꯣꯛꯂꯛꯏꯁꯤꯅꯕꯨ ꯏꯔꯥꯟꯅ ꯂꯣꯠꯅ ꯂꯣꯠꯅ ꯃꯐꯝ ꯑꯍꯨꯝꯗ ꯅ꯭ꯌꯨꯀ꯭ꯂꯤꯌꯔ ꯁꯥꯕꯒꯤ ꯌꯨꯔꯦꯅꯤꯌꯝ ꯍꯥꯏꯔꯤꯕ ꯄꯣꯠꯁꯛꯁꯤ, ꯅ꯭ꯌꯨꯀ꯭ꯂꯤꯌꯔ ꯕꯣꯝ ꯃꯥꯄꯜ ꯁꯥꯕꯒꯤ, ꯃꯥꯄꯜ ꯁꯥꯕꯒꯤ, ꯁꯥꯕ ꯌꯧꯅꯕ ꯌꯨꯔꯦꯅꯤꯌꯝꯁꯤ ꯃꯈꯣꯏꯅ ꯏꯟꯀ꯭ꯔꯦꯁ ꯍꯥꯏꯕꯗꯨ ꯑꯗꯨ ꯇꯧꯗꯅ ꯂꯣꯏꯈ꯭ꯔꯦ ꯁꯤꯅꯤ ꯍꯧꯖꯤꯛꯀꯤ ꯔꯤꯄꯣꯔꯠꯁꯤꯗ ꯍꯥꯏꯔꯤꯁꯦ꯫ ꯑꯁꯤ ꯄꯥꯎꯁꯤ ꯊꯣꯛꯂꯛꯄꯒꯤ ꯃꯇꯨꯡꯗ ꯏꯖꯔꯥꯌꯦꯜꯁꯨ ꯃꯊꯣꯡ ꯑꯃ ꯆꯥꯗ꯭ꯔꯦ, ꯑꯃꯦꯔꯤꯀꯥꯁꯨ ꯃꯊꯣꯡ ꯑꯃ ꯆꯥꯗ꯭ꯔꯦ ꯍꯧꯖꯤꯛ꯫ ꯑꯗꯨꯒ ꯏꯔꯥꯟ ꯑꯃꯁꯨꯡ ꯑꯃꯦꯔꯤꯀꯥꯒ ꯍꯧꯖꯤꯛ ꯌꯥꯝ ꯁꯥꯊꯤꯅ, ꯑꯃꯦꯔꯤꯀꯥꯅ ꯍꯥꯏꯔꯤ ꯏꯔꯥꯟꯒꯤ ꯅ꯭ꯌꯨꯀ꯭ꯂꯤꯌꯔ ꯁꯥꯏꯠꯇ ꯀꯔꯤꯒꯨꯝꯕ ꯗꯤꯜꯁꯤ ꯌꯥꯗꯕ ꯇꯥꯔꯒꯗꯤ ꯏꯔꯥꯟꯒꯤ ꯅ꯭ꯌꯨꯀ꯭ꯂꯤꯌꯔ ꯁꯥꯏꯠꯇ ꯑꯊꯨꯕꯗ ꯑꯦꯇꯦꯛ ꯇꯧꯕꯒꯤ ꯋꯥꯅꯤ ꯍꯧꯖꯤꯛ ꯍꯥꯏꯅꯔꯤꯁꯦ꯫ ꯑꯗꯨ ꯃꯃꯥꯡꯉꯩꯗꯕꯨꯗꯤ ꯁꯥꯎꯗꯤꯒꯤ ꯑꯩꯈꯣꯏꯒꯤ ꯐꯣꯔꯦꯟ ꯃꯤꯅꯤꯁꯇꯔꯅꯁꯨ ꯏꯔꯥꯟꯗ ꯍꯥꯏꯔꯝꯃꯝꯅꯤ, ꯈꯔ ꯆꯦꯛꯁꯤꯟꯕꯤꯌꯨ, ꯌꯥꯝ ꯁꯥꯊꯤꯅ ꯗꯤꯜꯁꯤ ꯐꯖꯅ ꯆꯠꯊꯕꯤꯌꯨ ꯑꯃꯦꯔꯤꯀꯥꯒ, ꯅꯠꯇ꯭ꯔꯗꯤ ꯃꯊꯛꯁꯤꯗ ꯅ꯭ꯌꯨꯀ꯭ꯂꯤꯌꯔ ꯁꯥꯏꯠꯁꯤꯗ ꯁꯣꯏꯗꯃꯛꯀꯤ ꯑꯃꯦꯔꯤꯀꯥ ꯅꯠꯇ꯭ꯔꯒ ꯏꯖꯔꯥꯌꯦꯜꯒꯤ ꯇꯔꯞꯇꯒꯤ ꯁꯣꯏꯗꯃꯛꯀꯤ ꯂꯥꯟꯁꯤ ꯇꯥꯔꯛꯑꯅꯤ ꯍꯥꯏꯅ꯫ ꯃꯥꯗ꯭ꯔꯒꯤ ꯁꯣꯝꯗ ꯗꯦꯂꯤꯒꯦꯁꯟ ꯃꯌꯥꯝ ꯑꯃ ꯋꯦꯁ ꯕꯦꯡꯒꯤ ꯔꯃꯜꯂꯥ ꯍꯥꯏꯔꯤꯗꯨꯗ ꯆꯠꯀꯦ ꯍꯥꯏꯅ ꯇꯧꯕꯗꯨ ꯏꯖꯔꯥꯌꯦꯜꯒꯤ ꯇꯔꯞꯇꯒꯤ ꯀꯦꯟꯁꯦꯜ ꯇꯧꯔꯛꯄꯗꯒꯤ ꯑꯗꯨꯒꯨꯝꯕ ꯃꯤꯑꯣꯏ ꯀꯌꯥꯗꯣ ꯍꯧꯖꯤꯛ ꯖꯣꯔꯗꯥꯟꯗ ꯐꯝꯗꯨꯅ ꯀꯟꯅ ꯋꯥꯔꯤ ꯇꯥꯅꯔꯤ꯫ ꯃꯈꯣꯏꯒꯤ ꯋꯥꯔꯤꯁꯤ ꯀꯨꯝꯕꯤ ꯊꯥꯕꯤ ꯂꯣꯏꯗ꯭ꯔꯕꯅꯤ, ꯆꯍꯤꯒꯤ ꯑꯗꯨꯝ ꯇꯥꯗ꯭ꯔꯕꯅꯤ꯫ ꯑꯔꯕ ꯀꯟꯇ꯭ꯔꯤ ꯃꯈꯩꯁꯦ ꯍꯧꯖꯤꯛꯅ ꯑꯃꯨꯛꯀ ꯖꯣꯔꯗꯥꯟꯗ ꯀꯝꯕ ꯑꯅꯧꯕ ꯄꯥꯎ ꯇꯥꯅꯔꯤꯕꯅꯣ ꯈꯪꯗ꯭ꯔꯦꯀꯣ꯫ ꯃꯈꯣꯏꯅ ꯇꯥꯅꯔꯤꯁꯤ ꯍꯧꯖꯤꯛ ꯕ꯭ꯂꯣꯛ ꯇꯧꯗꯅ ꯆꯥꯅꯤꯡꯉꯥꯏ ꯊꯛꯅꯤꯡꯉꯥꯏ ꯊꯤꯡꯉꯤꯕ, ꯑꯗꯨꯗꯩꯗꯤ ꯒꯥꯖꯥ ꯃꯅꯨꯡꯗ ꯃꯤꯆꯝ ꯃꯌꯥꯝ ꯍꯠꯂꯤꯁꯦ, ꯁꯤꯒꯤ ꯃꯔꯝꯗꯅꯤ ꯃꯈꯣꯏꯅ ꯇꯥꯅꯔꯤꯁꯦ꯫ ꯁꯤꯒꯤ ꯃꯔꯝꯗ ꯇꯥꯅꯔꯒꯁꯨ ꯅꯍꯤ 1947-48ꯇꯒꯤꯅꯤꯀꯣ ꯒꯥꯖꯥꯁꯤꯒꯤ ꯀꯩꯅꯣꯝ ꯇꯧꯔꯛꯏꯁꯦ꯫ ꯑꯗꯨꯒ ꯅꯍꯤ ꯐꯥꯎꯕ ꯀꯩꯅꯣꯝ ꯑꯃ ꯂꯧꯕ ꯉꯝꯗ꯭ꯔꯒ, ꯗꯤꯁꯤꯖꯟ ꯑꯃ ꯂꯧꯕ ꯉꯝꯗ꯭ꯔꯒ ꯅꯍꯤ ꯖꯣꯔꯗꯥꯟꯗ ꯃꯈꯣꯏꯅ ꯇꯥꯅꯔꯤꯁꯦ ꯀꯔꯤ ꯗꯤꯁꯤꯖꯟ ꯂꯧꯔꯛꯀꯗꯧꯔꯤꯅꯣ, ꯀꯔꯤ ꯍꯥꯏꯅꯔꯛꯀꯗꯧꯔꯤꯅꯣ? ꯁꯣꯝꯗꯗꯤ ꯋꯦꯁ ꯕꯦꯡꯗꯗꯤ ꯆꯪꯍꯜꯂꯛꯇ꯭ꯔꯦ ꯏꯖꯔꯥꯌꯦꯜꯅ꯫ ꯑꯗꯨꯒꯤ ꯍꯧꯖꯤꯛꯀꯤ ꯍꯥꯏꯔꯤꯕ ꯀꯟꯇ꯭ꯔꯤ ꯃꯈꯩꯁꯤ ꯑꯔꯕꯅꯦ, ꯑꯗꯩꯗꯤ ꯃꯁꯔꯅꯦ, ꯀꯨꯋꯦꯠꯅꯦ, ꯀꯇꯔꯅꯦ, ꯏꯔꯥꯛꯅꯦ, ꯁꯤ ꯂꯣꯏꯅ ꯍꯧꯖꯤꯛ ꯖꯣꯔꯗꯥꯟꯗ ꯐꯝꯗꯨꯅ ꯒꯖꯥꯒꯤꯗꯃꯛꯇ ꯋꯥ ꯇꯥꯟꯅꯔꯦ꯫ ꯑꯗꯣ ꯒꯖꯥꯗ ꯍꯧꯖꯤꯛꯁꯨ ꯏꯌꯥꯔ ꯁ꯭ꯇ꯭ꯔꯥꯏꯛ ꯂꯦꯞꯇꯦ꯫ ꯑꯗꯨꯒ ꯑꯜ ꯀꯥꯁꯤꯝ ꯑꯃꯁꯨꯡ ꯑꯜ ꯀꯨꯗꯁ ꯕ꯭ꯔꯤꯒꯦꯗꯇꯒꯤ ꯑꯦꯝꯕꯨꯁ ꯇꯧꯔꯒ ꯒꯖꯥꯒꯤ IDFꯀꯤ ꯂꯥꯟꯃꯤꯒꯤ ꯃꯊꯛꯇ ꯑꯦꯝꯕꯨꯁ ꯇꯧꯕ, ꯃꯗꯨꯗꯩꯗꯤ ꯑꯦꯛꯁꯄ꯭ꯂꯣꯁꯤꯞ ꯇꯧꯍꯟꯕ ꯑꯁꯤ ꯂꯦꯞꯇꯦ ꯍꯧꯖꯤꯛꯁꯨ ꯒꯖꯥ ꯃꯅꯨꯡꯗ꯫ ꯑꯗꯨ ꯁꯣꯝꯗꯒꯤ ꯃꯦꯀ꯭ꯔꯣꯟꯒꯤ ꯇꯔꯞꯇꯒꯤꯁꯨ, ꯐ꯭ꯔꯥꯟꯁꯀꯤ ꯇꯔꯞꯇꯒꯤꯁꯨ ꯑꯣꯟꯊꯣꯛꯅ ꯆꯥꯎꯈ꯭ꯔꯕ ꯁ꯭ꯇꯦꯠꯃꯦꯟ ꯑꯃ ꯄꯤꯔꯛꯏ꯫ ꯐ꯭ꯔꯥꯟꯁꯀ ꯂꯣꯒꯦꯗ ꯑꯇꯩ ꯑꯇꯩ UK ꯑꯁꯤꯅ ꯄꯨꯟꯁꯤꯜꯂꯒ ꯏꯖꯔꯥꯌꯦꯜꯒꯤ ꯃꯊꯛꯇ ꯌꯥꯝꯅ ꯆꯥꯎꯅ ꯑꯩꯈꯣꯏꯒꯤ ꯑꯦꯛꯁꯟ ꯂꯧꯕꯒꯤ ꯋꯥꯅꯤ꯫ ꯑꯊꯨꯕꯗ ꯂꯥꯟꯁꯤ ꯂꯦꯞꯇꯕ ꯇꯥꯔꯒꯗꯤ, ꯃꯗꯨꯒ ꯑꯊꯨꯕꯗ ꯆꯥꯅꯤꯡꯉꯥꯏ ꯕ꯭ꯂꯣꯛ ꯇꯧꯗꯨꯅ ꯍꯧꯖꯤꯛ ꯃꯈꯣꯏꯅ ꯊꯝꯃꯤꯁꯦ ꯔꯥꯐꯥ ꯕꯣꯔꯗꯔꯗ ꯑꯁꯤ ꯑꯊꯨꯕꯗ ꯍꯥꯡꯗꯕ ꯇꯥꯔꯒꯗꯤ, ꯃꯦꯀ꯭ꯔꯣꯟꯒꯤ ꯇꯔꯞꯇꯒꯤ ꯁ꯭ꯇꯦꯠꯃꯦꯟꯅꯤ, ꯑꯊꯨꯕꯗ ꯃꯈꯣꯏ ꯀꯔꯤꯒꯨꯝꯕ ꯑꯇꯩ ꯑꯇꯩ ꯇꯦꯛꯁ ꯂꯥꯡ, ꯃꯗꯨꯗꯩ ꯁꯦꯟꯁꯟ ꯇꯨꯡꯁꯟ ꯑꯃ ꯑꯃ ꯂꯒꯥꯏꯕꯒꯤ ꯋꯥꯅꯤꯀꯣ ꯏꯖꯔꯥꯌꯦꯜꯒꯤ ꯃꯊꯛꯇ꯫ ꯑꯗꯨ ꯉꯁꯤꯒꯤꯗꯤ ꯍꯧꯖꯤꯛ ꯁꯤ ꯐꯥꯎ ꯈꯛꯇꯅꯤ꯫ ꯁꯤꯗ ꯂꯣꯏꯖꯔꯦ꯫ ꯃꯈꯥ ꯇꯥꯕ ꯄꯥꯎꯗꯨꯁꯨ ꯍꯣꯔꯦꯟ ꯑꯃꯨꯛ ꯄꯤꯖꯔꯛꯑꯒꯦ꯫ ꯃꯗꯨ ꯌꯥꯝ ꯁꯥꯊꯤꯅ ꯅꯨꯡꯉꯥꯏꯇꯦ ꯒꯖꯥ ꯃꯅꯨꯡꯗ ꯇꯧꯔꯤꯁꯦ꯫ ꯁꯝꯅ ꯍꯥꯏꯔꯕꯗ ꯄꯥꯎꯗꯒꯤ ꯅꯥꯀꯜꯗ ꯈꯥꯏꯗꯣꯛꯑꯒ ꯋꯥꯔꯤꯁꯤ ꯈꯖꯤꯛꯇꯪ ꯍꯥꯏꯔꯝꯒꯦ꯫ ꯇꯧꯔꯤꯕ ꯐꯤꯕꯝ ꯃꯈꯩꯁꯦ ꯌꯥꯝ ꯁꯥꯊꯤꯅ ꯅꯨꯡꯉꯥꯏꯇꯦ꯫ ꯁꯤꯗꯁꯨ ꯑꯔꯕ ꯀꯟꯇ꯭ꯔꯤ ꯃꯈꯩꯅ ꯈꯖꯤꯛꯇꯪ ꯁꯥꯡꯕ ꯇꯥꯔꯦꯀꯣ ꯚꯤꯗꯤꯑꯣꯁꯦ, ꯃꯌꯥꯝ ꯋꯥꯔꯧꯕꯤꯕ ꯌꯥꯗꯦ꯫ ꯇꯧꯔꯤꯕ ꯃꯈꯩꯁꯦ ꯑꯗꯨꯝ ꯅꯨꯃꯤꯠ ꯆꯨꯞꯄ ꯃꯤꯇꯤꯡ, ꯃꯤꯇꯤꯡ, ꯃꯥꯗ꯭ꯔꯦ ꯁꯤꯁ ꯐꯥꯌꯔ ꯑꯗꯨ ꯑꯗꯥ ꯍꯥꯏꯅ ꯑꯗꯨꯝ ꯂꯥꯎꯅꯗꯅ ꯂꯩ꯫ ꯁꯣꯝꯗꯗꯤ ꯏꯖꯔꯥꯌꯦꯜꯒꯤ ꯇꯔꯞꯇꯒꯤ ꯑꯦꯇꯦꯛ ꯁꯨꯡꯂꯦꯞ ꯂꯦꯞꯇꯦ꯫ ꯒ꯭ꯔꯥꯎꯟ ꯑꯣꯄꯔꯦꯁꯟ ꯑꯣꯏꯒꯦꯔꯥ, ꯋꯦꯁ ꯕꯦꯡꯗ ꯑꯣꯏꯒꯦꯔꯥ, ꯖꯤꯅꯤꯟꯗ ꯑꯣꯏꯒꯦꯔꯥ, ꯖꯕꯥꯂꯤꯌꯥꯗ ꯑꯣꯏꯒꯦꯔꯥ, ꯃꯥꯗ꯭ꯔꯦꯗꯤ ꯁꯦꯟꯇ꯭ꯔꯦꯜ ꯒꯖꯥꯗ ꯑꯣꯏꯒꯦꯔꯥ, ꯅꯣꯔꯠꯇ ꯑꯣꯏꯒꯦꯔꯥ, ꯁꯥꯎꯠꯇ ꯑꯣꯏꯒꯦꯔꯥ, ꯃꯥꯏꯀꯩ ꯃꯔꯤꯗ ꯃꯈꯣꯏꯒꯤꯅꯤ꯫ ꯃꯗꯨ ꯍꯧꯖꯤꯛ ꯍꯃꯥꯁꯅ ꯍꯥꯏꯔꯤꯕꯅꯕꯨ ꯁꯤꯅꯤ, ꯄꯥꯔꯃꯅꯦꯟ ꯁꯤꯁ ꯐꯥꯌꯔ, ꯒꯖꯥ ꯄꯨꯔꯥ ꯊꯥꯗꯣꯛꯂꯒ IDFꯀꯤ ꯂꯥꯟꯃꯤ ꯆꯠꯄꯂꯥꯒꯤꯅꯤ, ꯑꯗꯨꯒ ꯕ꯭ꯂꯣꯀꯦꯠ ꯍꯥꯡꯗꯣꯛꯂꯒ ꯖꯣꯇꯣ ꯂꯩꯔꯤ ꯃꯈꯩꯗꯨ ꯑꯊꯨꯕꯗ ꯂꯣꯏꯅ ꯄꯨꯁꯤꯜꯂꯛꯄ꯫ ꯑꯗꯨꯅꯤ ꯍꯧꯖꯤꯛ ꯍꯃꯥꯁꯀꯤ ꯇꯔꯞꯇꯒꯤ ꯏꯔꯒ ꯊꯥꯒꯠꯇ꯭ꯔꯤꯁꯦ ꯑꯃꯦꯔꯤꯀꯥ ꯑꯃꯁꯨꯡ ꯏꯖꯔꯥꯌꯦꯜꯒꯤ ꯃꯥꯏꯀꯩꯗ꯫ ꯑꯗꯨ ꯑꯍꯣꯝꯗꯒꯤ ꯑꯃꯨꯛꯀ ꯋꯤꯠꯀꯣꯐ ꯍꯥꯏꯔꯤꯗꯣ, ꯍꯧꯖꯤꯛꯀꯤ ꯑꯃꯦꯔꯤꯀꯥꯒꯤ ꯍꯧꯖꯤꯛꯀꯤ ꯁꯤꯁ ꯐꯥꯌꯔꯒꯤ ꯆꯦꯟꯊꯣꯛ ꯆꯦꯟꯁꯤꯟ ꯇꯧꯔꯤꯗꯣ, ꯑꯗꯨꯅ ꯍꯥꯏꯔꯛꯏꯕ ꯑꯃꯨꯛꯀ ꯍꯃꯥꯁꯁꯤ ꯁꯤꯁ ꯐꯥꯌꯔ ꯄꯥꯝꯗꯦ, ꯁꯤꯁ ꯐꯥꯌꯔ ꯇꯧꯅꯤꯡꯗꯦ ꯃꯈꯣꯏ ꯍꯥꯏꯅꯕꯗꯣ ꯀꯔꯤ ꯃꯑꯣꯡꯗ ꯇꯧꯒꯅꯤ? ꯑꯩꯒꯤ ꯀꯥꯟꯅꯕ ꯑꯃ ꯐꯪꯗꯕꯤꯗ ꯍꯧꯖꯤꯛ ꯑꯩꯅ ꯐꯥꯈꯤꯕ ꯃꯤ ꯃꯈꯩꯁꯤ ꯂꯣꯏꯅ ꯄꯤꯊꯣꯛꯈꯤꯕꯒꯤ ꯇꯨꯡꯗ ꯑꯩꯒꯤ ꯏꯊꯛꯇ ꯑꯃꯨꯛꯀ ꯂꯥꯟꯁꯤ ꯇꯧꯔꯗꯤ ꯑꯩ ꯑꯃꯨꯛꯀ ꯀꯅꯥꯒꯤ ꯋꯥ ꯂꯧꯔꯒ ꯑꯩ ꯑꯃꯨꯛꯀ ꯂꯥꯟ ꯂꯦꯞꯄꯨ ꯍꯥꯏꯒꯅꯥꯕ? ꯑꯗꯨꯒꯤ ꯃꯇꯝꯗꯨꯗꯗꯤ ꯂꯥꯟ ꯂꯦꯞꯄ ꯂꯩꯇ꯭ꯔꯥꯕ? ꯃꯗꯨꯅꯤ ꯃꯈꯣꯏꯒꯤ ꯄꯣꯂꯤꯇꯤꯛꯁ ꯍꯥꯏꯕꯕꯨ ꯑꯐꯥꯕ ꯃꯤ ꯃꯩꯁꯤ ꯂꯧꯊꯣꯛꯂꯒ ꯃꯣꯏ ꯊꯤ ꯐꯪꯗ꯭ꯔꯦ꯫ ꯍꯧꯖꯤꯛ ꯐꯥꯎ 77-80% IDFꯀꯤ ꯀꯟꯇ꯭ꯔꯣꯜꯗꯅꯤ ꯒꯖꯥ ꯃꯅꯨꯡꯁꯤꯗ꯫ ꯑꯗꯨꯒꯁꯨ ꯃꯈꯣꯏ ꯐꯥꯈ꯭ꯔꯤꯕ ꯍꯣꯁꯇꯦꯖꯦꯁ ꯃꯈꯩꯁꯦ ꯃꯈꯣꯏ ꯊꯤꯗꯣꯛꯄ ꯉꯝꯗ꯭ꯔꯦ꯫ ꯑꯗꯨꯅ ꯃꯔꯝ ꯑꯣꯏꯔꯒ ꯃꯈꯣꯏ ꯁꯨꯝ ꯇꯧꯁꯟꯅꯔꯒ ꯍꯣꯁꯇꯦꯖꯦꯁ ꯃꯈꯩꯁꯤ ꯂꯧꯊꯣꯛꯑꯒ ꯑꯃꯛꯀꯤꯗ ꯒꯖꯥꯁꯤ ꯃꯈꯣꯏ ꯄꯨꯔꯥ ꯃꯥꯟꯅꯍꯟꯕꯒꯤ ꯁꯃꯇꯜ, ꯄꯨꯔꯥ ꯆꯞ ꯃꯥꯟꯅꯍꯟꯕꯒꯤ ꯃꯈꯣꯏ ꯐꯤꯔꯥꯛꯅꯤ꯫ ꯃꯃꯥꯡꯉꯩꯗꯁꯨ ꯃꯈꯣꯏꯒꯤ ꯀꯦꯕꯤꯅꯦꯠ ꯃꯤꯅꯤꯁꯇꯔꯅ ꯍꯥꯏꯈ꯭ꯔꯤꯕꯅꯤ, ꯅꯨꯡ ꯑꯃ ꯆꯨꯝꯅ ꯂꯩꯔ ꯐꯥꯎꯕ ꯑꯗꯨꯐꯥꯎ ꯀꯤꯟꯊꯍꯟꯒꯅꯤ ꯍꯥꯏꯅ꯫ ꯑꯁꯤꯒꯨꯝꯕ ꯋꯥ ꯃꯌꯥꯝ ꯑꯃ ꯂꯩꯈ꯭ꯔꯦꯕ꯫ ꯑꯗꯨ ꯁꯣꯝꯗ ꯑꯃꯨꯛꯀ ꯏꯖꯔꯥꯌꯦꯜꯒꯤ ꯀꯦꯕꯤꯅꯦꯠ ꯃꯤꯅꯤꯁꯇꯔ, ꯃꯃꯤꯡꯗꯨ ꯀꯩꯅꯣꯝ ꯍꯥꯏ, ꯑꯗꯨꯅ ꯕꯦꯟ ꯀꯩꯅꯣꯝ ꯍꯥꯏꯕꯅꯤ, ꯑꯗꯨꯅ ꯍꯥꯏꯔꯤꯕ ꯍꯧꯖꯤꯛꯀꯤ ꯃꯇꯝꯁꯤꯗꯅꯤ ꯒꯖꯥꯁꯦ ꯄꯨꯔꯥ ꯂꯧꯁꯤꯟꯒꯅꯤꯁꯦ ꯍꯥꯏꯅ ꯅꯦꯇꯟꯌꯥꯍꯨꯗ ꯑꯃꯨꯛꯀ ꯃꯥꯅ ꯊꯧꯒꯠꯂꯤꯕꯅꯤ꯫ ꯑꯗ ꯁꯤꯒꯨꯝꯕ ꯋꯥ ꯃꯌꯥꯝ ꯑꯃ ꯂꯩ꯫ ꯑꯗꯣ ꯅꯨꯡꯉꯥꯏꯇꯕ ꯍꯥꯏꯕꯨ ꯑꯔꯕ ꯀꯟꯇ꯭ꯔꯤ ꯃꯈꯩꯅ ꯋꯥ ꯑꯃ ꯉꯥꯡꯗꯕꯁꯦ ꯁꯤ ꯈꯛꯇꯅꯤ ꯅꯨꯡꯉꯥꯏꯇꯕꯁꯦ꯫ ꯑꯇꯩꯗꯤ ꯀꯔꯤꯝꯇ, ꯐꯤꯂꯤꯁꯇꯤꯅꯤꯗꯤ ꯅꯍꯤꯗꯩ ꯅꯠꯇꯦ꯫ 1947, 48ꯇꯩ ꯑꯗꯨꯝ ꯁꯍꯤꯗ ꯑꯣꯏꯗꯅ ꯂꯥꯛꯑꯕꯅꯤ꯫ ꯃꯈꯣꯏ ꯃꯄꯨꯟꯁꯤꯗ ꯑꯗꯨꯝ ꯁꯍꯤꯗ ꯑꯣꯏꯌꯨ ꯍꯥꯏꯕꯁꯦ ꯃꯈꯣꯏꯗ ꯑꯗꯨꯝ ꯏꯗꯅ ꯂꯥꯛꯑꯕꯅꯤ ꯑꯜꯂꯥꯒꯤ ꯃꯥꯏꯀꯩꯗꯒꯤ꯫ ꯑꯗꯨ ꯅꯣꯡꯃ ꯅꯠꯇ꯭ꯔ ꯅꯣꯡꯃꯗꯤ ꯁꯣꯏꯗꯃꯛꯀꯤ ꯃꯥꯏ ꯄꯥꯛꯀꯅꯤ꯫ ꯑꯗꯨ ꯑꯩꯈꯣꯏꯅ ꯍꯤꯡꯉꯤꯉꯩꯗ ꯄꯥꯛꯀꯅꯤꯔꯥ, ꯑꯩꯈꯣꯏꯅ ꯁꯤꯈꯤꯕ ꯃꯇꯨꯡꯗ ꯄꯥꯛꯀꯗꯧꯔꯤꯕ꯭ꯔꯥ, ꯑꯗꯨꯗꯤ ꯑꯜꯂꯥꯍ ꯃꯥꯂꯨꯝꯅꯤ꯫ ꯁꯦꯡꯅ ꯍꯥꯏꯕꯗ꯫ ꯑꯗꯨ ꯁꯤ ꯍꯥꯏꯔꯒ ꯑꯩꯒꯤꯗꯤ ꯂꯣꯏꯖꯔꯦ꯫ ꯑꯁꯂꯥꯃꯨ ꯑꯂꯥꯏꯀꯨꯝ꯫